아니면 ꯃꯌꯥꯝꯁꯤꯗꯤ ꯀꯩꯅꯣ ꯎꯇꯤꯒ ꯈꯦꯆꯤꯒ ꯑꯣꯏꯅ ꯇꯧꯔꯦꯕꯀꯣ ꯑꯩꯒꯤ ꯅꯨꯡꯁꯤꯔꯕ ꯁꯕꯁꯀ꯭ꯔꯥꯏꯕꯔ ꯑꯃꯅ ꯈꯟꯕꯤꯔꯛꯄꯅꯦ ꯑꯗꯣ ꯎꯇꯤꯒ ꯈꯦꯆꯤꯒ ꯇꯧꯔꯦ ꯑꯗꯨꯗ ꯑꯩꯅ ꯕꯣꯔꯥꯁꯦ ꯍꯥꯞꯆꯜꯂꯦ ꯑꯗꯨꯗꯤ ꯃꯌꯥꯝ ꯍꯧꯅꯕ ꯇꯧꯔꯁꯤꯀꯣ ꯁꯤꯒꯤ ꯕꯥꯕ 하ꯎꯔꯦ 하ꯎꯔꯦ ꯐꯖꯅ
ꯐꯖꯅ ꯍꯥꯎꯔꯦꯍꯦ ꯑꯗꯣ ꯃꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝꯗꯣ ꯂꯥꯏꯛ ꯁꯕꯁꯀ꯭ꯔꯥꯏꯕ ꯀꯃꯦꯟ ꯇꯧꯁꯟꯕꯤꯔꯝꯃꯣ ꯑꯗꯣ ꯃꯌꯥꯝ ꯑꯩꯒꯤ ꯅꯨꯡꯁꯤꯔꯕ ꯁꯕꯁꯀ꯭ꯔꯥꯏꯕꯔꯁꯤꯡꯅ ꯈꯟꯕꯤꯔꯛꯄ ꯃꯊꯦꯜ ꯃꯌꯥꯝꯗꯣ ꯑꯩ ꯃꯊꯪ ꯑꯗꯨꯝ ꯆꯥꯖꯔꯛꯑꯒꯦ ꯃꯌꯥꯝ ꯑꯗꯣ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯕꯥꯏ ꯕꯥꯏ